ꯑꯍꯥꯟꯕꯗ ꯃꯔꯨꯑꯣꯏꯕ ꯄꯥꯎ꯫ ꯃꯅꯤꯄꯨꯔ ꯊꯨꯒꯥꯏꯕꯒꯤ ꯋꯥꯐꯝ ꯂꯩꯇꯦ, ꯀꯨꯀꯤ MLAꯁꯤꯡꯒ ꯆꯥꯡ ꯅꯥꯏꯅ ꯄꯥꯎ ꯐꯥꯎꯅꯩ, ꯃꯈꯣꯏꯅ ꯑꯦꯁꯦꯝꯕ꯭ꯂꯤ ꯃꯤꯐꯝ ꯌꯥꯎꯕ ꯂꯥꯛꯄꯗ ꯑꯀꯟꯕ ꯁꯦꯀ꯭ꯌꯨꯔꯤꯇꯤ ꯄꯤꯒꯅꯤ ꯍꯥꯏꯈ꯭ꯔꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯃꯣꯏꯔꯥꯡꯒꯤ ꯏꯕꯨꯙꯧ ꯊꯥꯡꯖꯤꯡ ꯒꯦꯁ ꯍꯥꯎꯁꯇ ꯂꯩꯔꯤꯕ ꯂꯥꯟꯖꯦꯜꯂꯛꯄ ꯃꯤꯑꯣꯏ 285ꯗ ꯃꯤꯂꯥꯟꯅ ꯃꯩꯇꯩ ꯃꯌꯦꯛ ꯇꯝꯕꯤꯕ ꯍꯧꯈ꯭ꯔꯦ꯫ ꯇꯔꯥꯝꯅ ꯑꯣꯛꯆꯔꯤ꯫ ꯍꯧꯖꯤꯛ ꯅꯨꯡꯊꯤꯜ ꯄꯨꯡ 1ꯒꯤ ꯅ꯭ꯌꯨ TVꯒꯤ ꯄꯥꯎ ꯑꯔꯤꯕꯝ ꯔꯦꯁꯃꯥꯅ ꯄꯤꯖꯔꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯍꯥꯏꯈ꯭ꯔꯦ, ꯃꯍꯥꯛ ꯀꯨꯀꯤ ꯖꯣ ꯃꯥꯔ MLA 10ꯒ ꯆꯥꯡ ꯅꯥꯏꯅ ꯄꯥꯎ ꯐꯥꯎꯅꯔꯦ, ꯃꯈꯣꯏꯅ ꯑꯦꯁꯦꯝꯕ꯭ꯂꯤꯒꯤ ꯃꯤꯐꯝ ꯌꯥꯎꯅꯕꯒꯤꯗꯃꯛ ꯑꯀꯟꯕ ꯁꯦꯀ꯭ꯌꯨꯔꯤꯇꯤ ꯄꯤꯒꯅꯤ ꯍꯥꯏꯅ ꯃꯈꯣꯏꯗ ꯈꯪꯍꯟꯈ꯭ꯔꯦ꯫ ꯗꯦꯜꯂꯤꯗ ꯀꯦꯕꯤꯅꯦꯠ ꯃꯤꯅꯤꯁꯇꯔꯁꯤꯡ, ꯁ꯭ꯄꯤꯀꯔ ꯑꯃꯗꯤ BJP Manipur ꯄ꯭ꯔꯗꯦꯁꯀꯤ ꯄ꯭ꯔꯁꯤꯗꯦꯟꯠꯀ ꯂꯣꯏꯅꯅ ꯌꯨꯅꯤꯌꯟ ꯍꯣꯝ ꯃꯤꯅꯤꯁꯇꯔ ꯎꯅꯕ ꯆꯠꯄꯗ ꯃꯄꯥꯟꯒꯤ ꯄꯥꯎꯃꯤ ꯈꯔꯒ ꯎꯅꯕꯗ ꯆꯤꯐ ꯃꯤꯅꯤꯁꯇꯔ ꯕꯤꯔꯦꯟꯅ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯍꯥꯏꯈꯤ, ꯀꯨꯀꯤ ꯖꯣ ꯃꯥꯔ MLAꯁꯤꯡꯗ ꯃꯅꯤꯄꯨꯔꯗ ꯇꯪꯗꯨ ꯂꯩꯇꯥꯕ ꯑꯃꯗꯤ ꯃꯍꯧꯁꯥꯒꯤ ꯄꯨꯟꯁꯤꯗ ꯍꯟꯖꯤꯟꯅꯕ ꯄꯨꯟꯅ ꯊꯕꯛ ꯇꯧꯃꯤꯟꯅꯒꯗꯕꯅꯤ ꯍꯥꯏꯈ꯭ꯔꯦ꯫ ꯃꯈꯣꯏꯅ ꯑꯦꯁꯦꯝꯕ꯭ꯂꯤꯒꯤ ꯃꯤꯐꯝ ꯌꯥꯎꯕ ꯂꯥꯛꯄꯗ ꯁꯦꯀ꯭ꯌꯨꯔꯤꯇꯤ ꯃꯇꯤꯛ ꯆꯥꯅ ꯄꯤꯒꯅꯤ꯫ ꯏꯝꯐꯥꯜꯗ ꯃꯩꯇꯩꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯁꯨ ꯋꯥꯔꯤ ꯁꯥꯟꯅꯗꯨꯅ MLAꯁꯤꯡ ꯑꯁꯤꯅ ꯇꯝꯄꯥꯛꯇ ꯊꯕꯛꯀꯤꯗꯃꯛ ꯂꯥꯛꯄꯗ ꯀꯅꯥꯃꯠꯇꯅ ꯃꯈꯣꯏꯕꯨ ꯊꯤꯡꯂꯣꯏꯗꯕꯅꯤ꯫ ꯃꯈꯣꯏ ꯈꯨꯗꯛꯇ ꯊꯕꯛ ꯍꯧꯅꯕ ꯍꯥꯏꯈ꯭ꯔꯦ ꯍꯥꯏꯅ ꯆꯤꯐ ꯃꯤꯅꯤꯁꯇꯔ ꯕꯤꯔꯦꯟꯅ ꯐꯣꯡꯗꯣꯛꯄꯒ ꯂꯣꯏꯅꯅ ꯃꯅꯤꯄꯨꯔꯕꯨ ꯇꯣꯉꯥꯟ ꯇꯣꯉꯥꯟ ꯈꯥꯏꯗꯣꯛꯄꯒꯤ ꯋꯥꯐꯝꯗꯤ ꯌꯥꯔꯣꯏ ꯍꯥꯏꯈꯤ꯫ ꯃꯍꯥꯛꯅ ꯍꯥꯏꯈꯤ, ꯃꯦ 3ꯒꯤ ꯏꯔꯥꯡ ꯑꯗꯨ ꯍꯥꯟꯅꯅ ꯊꯧꯔꯥꯡ ꯇꯧꯔꯒ ꯆꯠꯊꯔꯛꯈꯤꯕꯅꯤ, ꯑꯗꯨꯕꯨ ꯃꯍꯥꯛꯀꯤ ꯂꯩꯉꯥꯛ ꯀꯨꯀꯤꯁꯤꯡꯒꯤ ꯃꯥꯌꯣꯛꯇ ꯂꯩꯇꯦ꯫ ꯃꯇꯝ ꯈꯔꯒꯤ ꯃꯃꯥꯡꯗ ꯑꯁꯥꯝ ꯔꯥꯏꯐꯜꯁꯀ ꯃꯅꯤꯄꯨꯔ ꯄꯨꯂꯤꯁꯀ ꯃꯨꯛꯅꯕ ꯑꯃ ꯊꯣꯛꯈꯤꯕ ꯑꯗꯨ ꯋꯥꯈꯜ ꯇꯥꯅꯍꯧꯗꯕꯗꯒꯤꯅꯤ꯫ ꯃꯤꯇꯩ ꯏꯔꯣꯜ ꯏꯌꯦꯛ ꯂꯣꯏꯅ ꯁꯤꯂꯣꯟ ꯑꯄꯨꯟꯕ ꯂꯨꯞ, ꯃꯤꯂꯥꯜ ꯀꯪꯂꯩꯄꯥꯛ ꯑꯃꯗꯤ Directorate of Language Planning and Implementation, Government of Manipurꯒ ꯈꯨꯠꯁꯝꯅꯗꯨꯅ ꯃꯤꯄꯨꯝ ꯈꯨꯗꯤꯡꯃꯛ ꯃꯩꯇꯩ ꯃꯌꯦꯛ ꯍꯩꯍꯟꯅꯕꯒꯤ ꯄꯥꯟꯗꯝꯗ ꯄꯔꯤꯡ ꯅꯥꯏꯅ ꯆꯠꯊꯗꯨꯅ ꯂꯥꯛꯄ ꯈꯣꯡꯖꯪ ꯑꯃ ꯑꯣꯏꯅ ꯉꯔꯥꯡ ꯂꯃꯥꯡꯗꯣꯡ ꯄꯅꯥ ꯃꯤꯂꯥꯜꯅ ꯁꯤꯟꯗꯨꯅ ꯃꯣꯏꯔꯥꯡꯒꯤ ꯏꯕꯨꯙꯧ ꯊꯥꯡꯖꯤꯡ ꯒꯦꯁ ꯍꯥꯎꯁꯇ ꯆꯪꯖꯐꯝ ꯂꯧꯗꯨꯅ ꯂꯩꯔꯤꯕ ꯏꯟꯃꯦꯠ 285ꯔꯣꯝꯗ ꯃꯩꯇꯩ ꯃꯌꯦꯛ ꯇꯝꯕꯤꯕ ꯍꯧꯈ꯭ꯔꯦ꯫ ꯊꯧꯔꯝ ꯑꯗꯨꯗ ꯃꯤꯂꯥꯜꯒꯤ ꯄ꯭ꯔꯁꯤꯗꯦꯟꯠ ꯈꯥꯏꯗꯦꯝ ꯏꯉꯣꯆꯥ ꯃꯤꯇꯩ, ꯋꯥꯔꯀꯤꯡ ꯄ꯭ꯔꯁꯤꯗꯦꯟꯠ ꯁꯥꯗꯣꯛꯄꯝ ꯇꯣꯝꯕ ꯃꯉꯥꯡ, ꯆꯨꯔꯥꯆꯥꯟꯄꯨꯔ ꯈꯨꯃꯨꯖꯝꯕ ꯃꯩꯇꯩ ꯂꯩꯀꯥꯏꯗꯒꯤ ꯄꯦꯕꯝ ꯏꯕꯣꯍꯜ, ꯐꯧꯒꯥꯛꯆꯥꯎ ꯏꯈꯥꯏꯗꯒꯤ ꯊꯣꯛꯆꯣꯝ ꯖꯥꯇꯤ ꯑꯃꯗꯤ ꯈꯨꯃꯨꯖꯝꯕ ꯃꯩꯇꯩ ꯂꯩꯀꯥꯏꯒꯤ ꯂꯥꯎꯔꯦꯝꯕꯝ ꯕꯤꯂꯥꯁꯤꯅꯤꯁꯨ ꯊꯧꯔꯝ ꯑꯗꯨꯗ ꯁꯔꯨꯛ ꯌꯥꯈꯤ꯫ ꯂꯣꯏꯅꯅ ꯃꯦ 3ꯗꯒꯤ ꯍꯧꯗꯨꯅ ꯊꯣꯛꯂꯤꯕ ꯏꯔꯥꯡ ꯑꯁꯤꯗ ꯏꯃꯥ ꯂꯩꯕꯥꯛꯀꯤꯗꯃꯛ ꯊꯋꯥꯏ ꯀꯠꯈ꯭ꯔꯕ ꯑꯊꯧꯕ ꯑꯊꯧꯕꯤꯁꯤꯡꯕꯨ ꯏꯀꯥꯏ ꯈꯨꯝꯅꯕ ꯎꯠꯇꯨꯅ ꯊꯧꯔꯝ ꯑꯗꯨꯗ ꯁꯔꯨꯛ ꯌꯥꯈꯤꯕ ꯃꯤꯌꯥꯝꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯄꯒ ꯂꯣꯏꯅꯅ ꯇꯥꯏꯕꯪ ꯃꯄꯨꯒꯤ ꯅꯥꯛꯇ ꯏꯪꯅ ꯆꯤꯛꯅ ꯂꯩꯔꯨꯅꯕ ꯊꯧꯅꯤꯈꯤ꯫ ꯑꯃꯗꯤ ꯊꯧꯔꯝ ꯌꯥꯎꯕ ꯂꯥꯛꯈꯤꯕ ꯃꯤꯑꯣꯏꯁꯤꯡꯗ ꯃꯩꯇꯩ ꯃꯌꯦꯛꯀꯤ ꯂꯥꯏꯔꯤꯛ ꯑꯃꯃꯝ ꯌꯦꯟꯊꯣꯛꯈꯤ꯫ ꯅꯥꯀꯜ ꯑꯃꯔꯣꯝꯗ ꯃꯤꯂꯥꯜ ꯃꯌꯥꯏ ꯂꯣꯏꯁꯪꯅ ꯁꯤꯟꯗꯨꯅ ꯃꯦ 7ꯇ ꯄꯥꯡꯊꯣꯛꯀꯅꯤ ꯇꯧꯔꯝꯕ ꯃꯍꯩꯔꯣꯏꯁꯤꯡꯒꯤ ꯃꯤꯇꯩ ꯃꯌꯦꯛ ꯑꯊꯣꯏ ꯑꯍꯦꯟ ꯆꯥꯡꯗꯝꯅꯕꯒꯤ ꯊꯧꯔꯝ ꯂꯩꯕꯥꯛꯀꯤ ꯏꯔꯥꯡꯅ ꯃꯔꯝ ꯑꯣꯏꯗꯨꯅ ꯌꯩꯊꯣꯛꯂꯨꯔꯕ ꯑꯗꯨ ꯂꯥꯛꯂꯤꯕ ꯁꯦꯞꯇꯦꯝꯕꯔ 24 ꯅꯣꯡꯃꯥꯏꯖꯤꯡ ꯅꯨꯃꯤꯠꯇ ꯍꯥꯟꯅ ꯄꯤꯈꯤꯕ ꯁꯦꯟꯇꯔꯁꯤꯡꯗ ꯄꯥꯡꯊꯣꯛꯂꯒꯅꯤ ꯍꯥꯏꯔꯦ꯫ ꯃꯩꯇꯩ ꯃꯌꯦꯛ ꯆꯥꯡꯗꯝꯅꯕ ꯑꯁꯤꯗ ꯌꯥꯎꯒꯗꯕ ꯃꯍꯩꯔꯣꯏꯁꯤꯡꯅ ꯐꯣꯔꯝ ꯊꯥꯖꯤꯟꯍꯧꯕ ꯋꯥꯠꯍꯧꯕꯁꯤꯡꯅ ꯁꯦꯞꯇꯦꯝꯕꯔ 15 ꯐꯥꯎꯕꯒꯤ ꯃꯅꯨꯡꯗ ꯃꯤꯂꯥꯜ ꯃꯌꯥꯏ ꯂꯣꯏꯁꯪꯗ ꯊꯥꯖꯤꯟꯕꯤꯌꯨ ꯍꯥꯏꯔꯦ꯫ ꯍꯧꯈꯤꯕ ꯃꯦ 3ꯗꯒꯤ ꯏꯈꯪ ꯈꯪꯍꯧꯗꯅ ꯀꯨꯀꯤ ꯃꯤꯂꯤꯇꯦꯟꯠꯁꯤꯡ ꯑꯃꯗꯤ ꯀꯨꯀꯤ ꯃꯣꯕꯁꯤꯡ ꯃꯩꯇꯩꯒꯤ ꯃꯊꯛꯇ ꯍꯧꯔꯛꯈꯤꯕ ꯏꯔꯥꯡꯅ ꯃꯔꯝ ꯑꯣꯏꯔꯒ ꯖꯤꯔꯤꯕꯥꯝ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞ ꯃꯔꯤꯗ ꯂꯥꯟꯖꯤꯟꯅꯔꯛꯇꯨꯅ ꯂꯩꯔꯤꯕ ꯈꯨꯟꯖꯥꯁꯤꯡꯗ ꯑꯛꯁꯌꯥ ꯄꯥꯇ꯭ꯔꯥ ꯐꯥꯎꯟꯗꯦꯁꯟ, APF, Guwahati ꯑꯃꯗꯤ ꯕꯤꯁ꯭ꯋꯥ ꯍꯤꯟꯗꯨ ꯄꯔꯤꯁꯠ, VHP, ꯖꯤꯔꯤꯕꯥꯝꯒ ꯈꯨꯠꯁꯝꯅꯔꯒ ꯅꯣꯡꯃꯗ ꯆꯪꯗꯕ ꯌꯥꯗ꯭ꯔꯕ ꯆꯥꯅꯕ ꯄꯣꯠꯂꯝꯁꯤꯡ ꯈꯨꯠꯁꯤꯟꯅꯈ꯭ꯔꯦ꯫ ꯇꯦꯡꯕꯥꯡꯕꯒꯤ ꯈꯣꯡꯆꯠ ꯑꯗꯨꯗ APF ꯒꯨꯋꯥꯍꯥꯇꯤꯒꯤ ꯃꯦꯝꯕꯔ ꯁꯨꯗꯤꯞ ꯆꯀ꯭ꯔꯕꯔꯇꯤ, VHP ꯖꯤꯔꯤꯕꯥꯝꯒꯤ ꯄ꯭ꯔꯁꯤꯗꯦꯟꯠ Y Ashok Kumar, vice president Sukumar ꯆꯟꯗ, ꯁꯦꯀ꯭ꯔꯦꯇꯔꯤ ꯃꯟꯇꯨ ꯗꯥꯁ, ꯃꯦꯝꯕꯔ ꯕꯤꯄ꯭ꯔꯣꯖꯤꯠ ꯔꯣꯏ ꯑꯃꯗꯤ ꯕꯤꯁ꯭ꯋꯖꯤꯠ ꯔꯦꯁꯨ ꯁꯔꯨꯛ ꯌꯥꯈꯤ꯫ ꯉꯔꯥꯡꯒꯤ ꯈꯣꯡꯆꯠ ꯑꯗꯨꯒ ꯃꯔꯤ ꯂꯩꯅꯅ ꯕꯤꯁ꯭ꯋꯥ ꯍꯤꯟꯗꯨ ꯄꯔꯤꯁꯠ ꯖꯤꯔꯤꯕꯥꯝꯒꯤ ꯄ꯭ꯔꯁꯤꯗꯦꯟꯠ Y Ashok ꯀꯨꯃꯥꯔꯅ ꯍꯥꯏ, ꯖꯤꯔꯤꯕꯥꯝ ꯗꯤꯁꯇ꯭ꯔꯤꯛ ꯑꯁꯤꯗ ꯂꯩꯔꯤꯕ ꯕꯤꯁ꯭ꯋꯥ ꯍꯤꯟꯗꯨ ꯄꯔꯤꯁꯠ ꯖꯤꯔꯤꯕꯥꯝ ꯑꯃꯗꯤ ꯑꯛꯁꯌꯥ ꯄꯥꯇ꯭ꯔꯥ ꯐꯥꯎꯟꯗꯦꯁꯟ ꯒꯨꯋꯥꯍꯥꯇꯤ ꯑꯅꯤꯅ ꯈꯨꯠꯁꯝꯅꯔꯒ ꯖꯤꯔꯤꯕꯥꯝꯒꯤ ꯃꯐꯝ ꯀꯌꯥꯗꯒꯤ ꯂꯥꯟꯖꯤꯟꯅꯔꯛꯇꯨꯅ ꯍꯥꯡꯂꯤꯕ ꯔꯤꯂꯤꯐ ꯀꯦꯝꯞ ꯃꯔꯤꯗ ꯂꯩꯔꯤꯕ ꯑꯋꯥꯕ ꯇꯥꯔꯕ ꯃꯤꯑꯣꯏꯁꯤꯡꯗ ꯆꯥꯅꯕ ꯄꯣꯠꯂꯝꯁꯤꯡ ꯌꯦꯟꯊꯣꯛꯄꯅꯤ ꯍꯥꯏꯅ ꯃꯍꯥꯛꯅ ꯐꯣꯡꯗꯣꯛꯈꯤ꯫ ꯖꯤꯔꯤꯕꯥꯝꯗ ꯂꯩꯔꯤꯕ ꯔꯤꯂꯤꯐ ꯀꯦꯝꯞꯁꯤꯡ ꯁꯤ ꯃꯣꯡꯕꯨꯡ ꯕꯥꯕꯨꯈꯥꯟꯒꯤ ꯃꯤꯁꯤꯒ ꯆꯤꯜꯗ꯭ꯔꯦꯟ ꯍꯣꯝ ꯍꯔꯤꯅꯒꯔꯁꯤꯗ ꯂꯩꯔꯤꯕ, ꯑꯗꯒꯤ ꯃꯊꯪꯗ ꯁ꯭ꯇꯦꯗꯤꯌꯝ ꯁ꯭ꯄꯣꯔꯠꯁ ꯀꯝꯄ꯭ꯂꯦꯛꯁ ꯕꯤꯗ꯭ꯌꯥꯅꯒꯔꯗ ꯂꯩꯔꯤꯕ, ꯆꯪꯖꯐꯝ ꯂꯧꯗꯨꯅ ꯂꯩꯔꯤꯕ, ꯑꯋꯥ ꯑꯅꯥ ꯇꯥꯗꯅ ꯗꯤꯁꯄ꯭ꯂꯦꯁ ꯂꯥꯛ ꯑꯣꯏꯗꯅ ꯂꯩꯔꯤꯕ ꯔꯤꯂꯤꯐ ꯀꯦꯝꯞꯁꯤꯡꯗ ꯑꯩꯈꯣꯏ ꯐꯥꯎꯟꯗꯦꯁꯟ ꯑꯅꯤꯁꯤꯅ ꯑꯩꯈꯣꯏꯅ ꯉꯝꯖꯕ ꯈꯔ ꯃꯇꯦꯡ ꯄꯥꯡꯖꯕꯅꯤ꯫ ꯈꯣꯡꯆꯠ ꯑꯗꯨꯗ ꯁꯔꯨꯛ ꯌꯥꯈꯤꯕ ꯑꯛꯁꯥꯌ ꯄꯥꯇ꯭ꯔ ꯐꯥꯎꯟꯗꯦꯁꯟ ꯒꯨꯋꯥꯍꯥꯇꯤꯒꯤ ꯃꯦꯝꯕꯔ ꯁꯨꯗꯤꯞ ꯆꯀ꯭ꯔꯕꯔꯇꯤꯅ ꯍꯥꯏ, ꯐꯥꯎꯟꯗꯦꯁꯟ ꯑꯁꯤ ꯏꯟꯗꯤꯌꯥꯒꯤ ꯇꯣꯉꯥꯟ ꯇꯣꯉꯥꯟꯕ ꯃꯐꯝꯁꯤꯡꯗ ꯑꯋꯥ ꯑꯅꯥ ꯇꯥꯗꯨꯅ ꯂꯩꯔꯤꯕ ꯑꯉꯥꯡꯁꯤꯡ, ꯅꯍꯥ ꯑꯃꯗꯤ ꯑꯍꯜ ꯑꯣꯏꯔꯕ ꯃꯤꯑꯣꯏꯁꯤꯡꯗ ꯇꯦꯡꯕꯥꯡꯗꯨꯅ ꯉꯁꯤ ꯐꯥꯎꯕ ꯂꯥꯛꯂꯤꯕ ꯇ꯭ꯔꯁ ꯑꯃꯅꯤ꯫ ꯍꯟꯗꯛ ꯃꯅꯤꯄꯨꯔꯗ ꯏꯈꯪ ꯈꯪꯍꯧꯗꯅ ꯊꯣꯛꯂꯤꯕ ꯀꯥꯡꯂꯨꯞ ꯑꯅꯤꯒꯤ ꯏꯔꯥꯡ ꯑꯁꯤꯅ ꯃꯔꯝ ꯑꯣꯏꯔꯒ ꯂꯥꯟꯖꯦꯟꯅꯔꯛꯇꯨꯅ ꯂꯩꯔꯤꯕ ꯔꯤꯂꯤꯐ ꯀꯦꯝꯞ ꯃꯔꯤꯗ ꯇꯦꯡꯕꯥꯡꯕꯅꯤ ꯑꯃꯗꯤ ꯃꯈꯥ ꯇꯥꯅꯁꯨ ꯇꯦꯡꯕꯥꯡꯒꯅꯤ ꯍꯥꯏꯅ ꯐꯣꯡꯗꯣꯛꯈꯤ꯫ मणिपुर में जो घटना हुआ, ये घटना होने के बाद आज ये संस्था ने यहाँ के लिए ड्राई राशन किट, जिसमें चावल, दाल, हर पैकेट का वेट 20 केजी है, और यहाँ जिन लोग घर बार छोड़ के रिलीफ कैंप में रह रहे हैं, इसके लिए भेजा है। आप सभी लोग जानते हैं, अक्षय पात्र फाउंडेशन गुवाहाटी में एक किचन चलाते हैं, जिसके द्वारा हर दिन 46,000 plate mid day meal distribute होता है। ꯊꯣꯡꯖꯨ ꯕ꯭ꯂꯣꯛ ꯀꯣꯡꯒ꯭ꯔꯦꯁ ꯀꯃꯤꯇꯤꯅ ꯊꯣꯡꯖꯨ ꯑꯦꯁꯦꯝꯕ꯭ꯂꯤ ꯀꯣꯟꯁꯇꯤꯇ꯭ꯋꯦꯟꯁꯤꯒꯤ ꯀꯣꯡꯕ ꯎꯆꯦꯛꯀꯣꯟꯗ ꯂꯩꯕ ꯀꯣꯟꯁꯝ ꯖꯒꯠ ꯁꯤꯡꯅ ꯍꯧꯈꯤꯕ ꯑꯣꯒꯁ 23ꯗ ꯃꯁꯥꯒꯤ ꯑꯅꯥꯕ ꯑꯃꯗꯒꯤ ꯂꯩꯈꯤꯗꯕ ꯑꯋꯥꯕ ꯐꯣꯡꯗꯣꯔꯛꯂꯤ꯫ ꯊꯣꯡꯖꯨ ꯕ꯭ꯂꯣꯛ ꯀꯣꯡꯒ꯭ꯔꯦꯁ ꯀꯃꯤꯇꯤꯒꯤ ꯑꯣꯐꯤꯁꯇ ꯀꯣꯟꯗꯣꯂꯦꯟꯁ ꯃꯤꯇꯤꯡ ꯑꯃ ꯋꯥꯔꯀꯤꯡ ꯄ꯭ꯔꯁꯤꯗꯦꯟꯠ ꯁꯂꯥꯝ ꯏꯕꯣꯍꯜ ꯁꯤꯡꯅ ꯆꯤꯌꯔ ꯂꯧꯗꯨꯅ ꯑꯃꯗꯤ ꯄꯤꯁꯤꯁꯤ ꯃꯦꯝꯕꯔ ꯁꯦꯔꯥꯝ ꯅꯦꯀꯦꯟ ꯁꯤꯡ, ꯑꯦꯝꯄꯤꯁꯤꯁꯤꯒꯤ ꯁꯦꯀ꯭ꯔꯦꯇꯔꯤ ꯆꯟꯗ꯭ꯔꯀꯨꯃꯥꯔ ꯑꯃꯗꯤ ꯗꯤꯁꯇ꯭ꯔꯤꯛ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯑꯂꯥꯎꯗꯤꯟꯅ ꯁꯔꯨꯛ ꯌꯥꯗꯨꯅ ꯑꯣꯒꯁ 24ꯗ ꯄꯥꯡꯊꯣꯛꯈ꯭ꯔꯦ꯫ ꯊꯧꯔꯝ ꯑꯗꯨꯗ ꯀꯣꯟꯁꯝ ꯖꯒꯠ ꯁꯤꯡꯅ ꯏꯟꯗꯤꯌꯟ ꯅꯦꯁꯅꯦꯜ ꯀꯣꯡꯒ꯭ꯔꯦꯁꯀꯤ ꯄꯥꯟꯗꯝꯁꯤꯡ ꯑꯗꯨ ꯐꯪꯅꯕ ꯍꯣꯠꯅꯕꯗ ꯂꯧꯈꯤꯕ ꯊꯧꯗꯥꯡ ꯀꯌꯥꯕꯨ ꯅꯧꯍꯧꯅꯅ ꯅꯤꯡꯁꯤꯡꯈꯤ꯫ ꯊꯧꯔꯝ ꯑꯗꯨꯗ ꯂꯩꯈꯤꯗꯕꯒꯤ ꯊꯋꯥꯏꯅ ꯇꯥꯏꯕꯪ ꯃꯄꯨꯒꯤ ꯈꯨꯌꯥꯈꯥꯗ ꯏꯪꯅ ꯆꯤꯛꯅ ꯂꯩꯔꯨꯅꯕ ꯃꯤꯅꯤꯠ 2 ꯇꯨꯃꯤꯟꯅ ꯂꯩꯗꯨꯅ ꯏꯀꯥꯏ ꯈꯨꯝꯅꯕ ꯎꯠꯄꯒ ꯂꯣꯏꯅꯅ ꯏꯃꯨꯡ ꯃꯅꯨꯡꯒꯤ ꯑꯋꯥꯕꯗꯁꯨ ꯁꯔꯨꯛ ꯌꯥꯈꯤ꯫ ꯀꯔꯅꯥꯇꯀꯥ ꯃꯩꯇꯩ ꯑꯦꯁꯣꯁꯤꯌꯦꯁꯟꯅ ꯊꯥꯗꯣꯔꯛꯄ ꯆꯦꯔꯣꯜ ꯑꯃꯗ ꯃꯦꯡꯒꯂꯣꯔꯗ ꯂꯩꯕ ꯁꯦꯟꯠ ꯑꯦꯒꯅꯦꯁ ꯀꯣꯂꯦꯖꯇ ꯊꯣꯛꯈꯤꯕ ꯊꯧꯗꯣꯛ ꯑꯗꯨ ꯃꯥꯏ ꯄꯥꯛꯅ ꯋꯥꯔꯣꯏꯁꯤꯟ ꯄꯨꯔꯛꯄ ꯉꯝꯈ꯭ꯔꯦ ꯍꯥꯏꯔꯦ꯫ ꯋꯥꯔꯣꯏꯁꯤꯟ ꯑꯁꯤ ꯀꯔꯅꯥꯇꯀꯥ ꯃꯩꯇꯩ ꯑꯦꯁꯣꯁꯤꯌꯦꯁꯟ, ꯀꯦꯑꯦꯝꯑꯦꯅ ꯃꯅꯤꯄꯨꯔꯒꯤ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯗꯤꯔꯦꯛꯇꯔ ꯉꯥꯉꯣꯝ ꯎꯇꯝ ꯁꯤꯡ ꯑꯃꯁꯨꯡ ꯀꯔꯅꯥꯇꯀꯥ ꯁꯣꯁꯤꯌꯦꯜ ꯋꯦꯜꯐꯤꯌꯔ ꯗꯤꯄꯥꯔꯠꯃꯦꯟꯠꯒ ꯀꯟꯅ ꯍꯣꯠꯅꯕꯗꯒꯤ ꯄꯨꯔꯛꯄ ꯉꯝꯈꯤꯕꯅꯤ ꯍꯥꯏꯔꯦ꯫ ꯐꯨꯔꯨꯞꯆꯥꯁꯤꯡꯕꯨ ꯑꯁꯣꯏ ꯑꯉꯥꯝ ꯌꯥꯎꯗꯅ ꯂꯩꯍꯟꯅꯕ ꯍꯣꯠꯅꯕ ꯑꯁꯤꯅ ꯃꯥꯡꯗ ꯊꯝꯂꯒ ꯃꯊꯧ ꯇꯥꯔꯛꯄ ꯃꯇꯝꯗ ꯃꯌꯥꯝꯒꯤꯗꯃꯛ ꯈꯣꯡꯐꯝ ꯆꯦꯠꯅ ꯂꯦꯞꯂꯤ ꯍꯥꯏꯅ ꯆꯦꯔꯣꯜ ꯑꯁꯤꯅ ꯄꯜꯂꯤ꯫ ꯆꯦꯔꯣꯜ ꯑꯁꯤꯅ ꯃꯈꯥ ꯇꯥꯔꯗꯨꯅ ꯊꯧꯗꯣꯛ ꯑꯗꯨꯗ ꯑꯋꯥꯕ ꯃꯥꯌꯣꯛꯅꯔꯤꯕ ꯃꯍꯩꯔꯣꯏ ꯅꯨꯄꯤ ꯃꯆꯥ ꯑꯗꯨ ꯇꯦꯛꯇ ꯀꯥꯏꯗꯅ ꯂꯩꯔꯦ ꯑꯃꯗꯤ ꯃꯍꯥꯛꯀꯤ ꯏꯃꯨꯡ ꯃꯅꯨꯡꯁꯨ ꯑꯊꯨꯕ ꯃꯇꯝꯗ ꯃꯦꯡꯂꯣꯏ ꯌꯧꯔꯛꯂꯒꯅꯤ ꯍꯥꯏꯅ ꯆꯦꯔꯣꯜ ꯑꯁꯤꯅ ꯄꯜꯂꯤ꯫ ꯆꯟꯗ꯭ꯔꯌꯥꯟ-3ꯕꯨ ꯊꯥꯒꯤ ꯂꯩꯃꯥꯏꯗ ꯇꯥꯍꯟꯗꯨꯅ ꯃꯥꯂꯦꯝꯒꯤ ꯁ꯭ꯄꯦꯁ ꯇꯦꯛꯅꯣꯂꯣꯖꯤꯒꯤ ꯂꯝꯗ ꯃꯥꯡꯖꯤꯟ ꯊꯥꯕ ꯉꯝꯕꯒ ꯂꯣꯏꯅꯅ ꯃꯤꯁꯟ ꯑꯁꯤꯅ ꯃꯩꯇꯩꯒꯤ ꯄꯨꯋꯥꯔꯤ ꯏꯟꯗꯤꯌꯥ ꯑꯃꯗꯤ ꯃꯥꯂꯦꯝꯗ ꯑꯃꯨꯛ ꯍꯟꯅ ꯃꯀꯣꯛ ꯊꯣꯡꯕ ꯉꯝꯂꯦ ꯍꯥꯏꯅ ꯀꯔꯅꯥꯇꯀꯥ ꯃꯩꯇꯩ ꯑꯦꯁꯣꯁꯤꯌꯦꯁꯟ ꯗꯣꯛꯇꯔ ꯔꯘꯨ ꯑꯃꯗꯤ ꯃꯍꯥꯛꯀꯤ ꯇꯤꯝꯕꯨ ꯊꯥꯒꯠꯄ ꯐꯣꯡꯗꯣꯔꯛꯂꯤ꯫ ꯀꯔꯅꯥꯇꯀꯥ ꯃꯩꯇꯩ ꯑꯦꯁꯣꯁꯤꯌꯦꯁꯟꯒꯤ ꯀꯣꯔ ꯀꯃꯤꯇꯤꯅ ꯊꯥꯗꯣꯔꯛꯄ ꯊꯥꯒꯠ ꯆꯦꯔꯣꯜ ꯑꯃꯗ ꯍꯥꯏ, ꯗꯣꯛꯇꯔ ꯔꯘꯨ ꯅꯤꯡꯊꯧꯖꯝ ꯏꯟꯗꯤꯌꯟ ꯁ꯭ꯄꯦꯁ ꯔꯤꯁꯔꯆ ꯑꯣꯔꯒꯅꯥꯏꯖꯦꯁꯟ, ꯏꯁꯔꯣꯒꯤ ꯗꯤꯄꯨꯇꯤ ꯗꯤꯔꯦꯛꯇꯔ ꯑꯣꯏꯔꯤꯕ ꯁꯥꯏꯟꯇꯤꯁ ꯑꯁꯤꯅ ꯆꯟꯗ꯭ꯔꯌꯥꯟ-3 ꯃꯤꯁꯟꯒꯤ ꯄ꯭ꯔꯣꯖꯦꯛ ꯃꯦꯅꯦꯖꯔ ꯑꯣꯏꯈꯤꯕꯅꯤ꯫ ꯀꯪꯂꯩꯄꯥꯛꯀꯤ ꯂꯩꯍꯥꯎꯗ ꯄꯣꯛꯈꯤꯕ ꯑꯆꯪꯕ ꯃꯄꯥꯔꯤ ꯑꯃꯅꯤ꯫ ꯃꯤꯑꯣꯏꯕ ꯈꯨꯟꯅꯥꯏꯒꯤ ꯑꯅꯧꯕ ꯄꯨꯋꯥꯔꯤ ꯑꯃ ꯏꯟꯗꯤꯌꯥꯅ ꯍꯧꯗꯣꯛꯄ ꯉꯝꯕ ꯑꯁꯤꯃꯛ ꯄꯨꯛꯆꯦꯜ ꯁꯦꯡꯕ, ꯑꯃꯠꯇ ꯑꯣꯏꯕꯒꯤ ꯊꯧꯅꯥ ꯑꯃꯗꯤ ꯍꯣꯠꯅꯕ ꯀꯟꯕꯒꯤ ꯑꯆꯧꯕ ꯈꯨꯗꯣꯜ ꯑꯃꯅꯤ꯫ ꯀꯔꯅꯥꯇꯀꯥ ꯃꯩꯇꯩ ꯑꯦꯁꯣꯁꯤꯌꯦꯁꯟ, KMAꯒꯤ ꯃꯦꯝꯕꯔ ꯑꯃꯁꯨ ꯑꯣꯏꯔꯤꯕ ꯗꯣꯛꯇꯔ ꯔꯘꯨ ꯅꯤꯡꯊꯧꯖꯝꯅ ꯆꯟꯗ꯭ꯔꯌꯥꯟ-3 ꯊꯥꯒꯤ ꯂꯩꯕꯥꯛꯇ ꯊꯥꯒꯠꯅꯕ ꯍꯣꯠꯅꯕꯗ ꯄ꯭ꯔꯣꯖꯦꯛ ꯃꯦꯅꯦꯖꯔ ꯑꯃ ꯑꯣꯏꯅ ꯂꯧꯈꯤꯕ ꯊꯧꯗꯥꯡꯁꯤꯡ ꯑꯗꯨꯕꯨ ꯑꯋꯥꯡꯕ ꯊꯥꯛꯇ ꯊꯃꯣꯏ ꯁꯦꯡꯅ ꯊꯥꯒꯠꯂꯤ꯫ ꯁꯤꯡꯊꯥꯅꯤꯡꯉꯥꯏ ꯑꯣꯏꯕ ꯃꯤꯁꯟ ꯑꯁꯤꯅ ꯑꯩꯈꯣꯏꯒꯤ ꯏꯔꯝꯗꯝ ꯑꯃꯗꯤ ꯅꯦꯁꯟ ꯑꯁꯤꯒꯤ ꯑꯣꯏꯅ ꯆꯥꯎꯊꯣꯛꯆꯕ ꯄꯣꯛꯍꯜꯂꯦ ꯍꯥꯏꯅ ꯆꯦꯔꯣꯜ ꯑꯁꯤꯅ ꯃꯈꯥ ꯇꯥꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯅꯤꯄꯨꯔ ꯊꯨꯒꯥꯏꯕꯒꯤ ꯋꯥꯐꯝ ꯂꯩꯇꯦ, ꯀꯨꯀꯤ MLAꯁꯤꯡꯒ ꯆꯥꯡ ꯅꯥꯏꯅ ꯄꯥꯎ ꯐꯥꯎꯅꯩ, ꯃꯈꯣꯏꯅ ꯑꯦꯁꯦꯝꯕ꯭ꯂꯤ ꯃꯤꯐꯝ ꯌꯥꯎꯕ ꯂꯥꯛꯄꯗ ꯑꯀꯟꯕ ꯁꯦꯀ꯭ꯌꯨꯔꯤꯇꯤ ꯄꯤꯒꯅꯤ ꯍꯥꯏꯈ꯭ꯔꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯃꯣꯏꯔꯥꯡꯒꯤ ꯏꯕꯨꯙꯧ ꯊꯥꯡꯖꯤꯡ ꯒꯦꯁ ꯍꯥꯎꯁꯇ ꯂꯩꯔꯤꯕ ꯂꯥꯟꯖꯦꯜꯂꯛꯄ ꯃꯤꯑꯣꯏ 285ꯗ ꯃꯤꯂꯥꯅ ꯃꯩꯇꯩ ꯃꯌꯦꯛ ꯇꯝꯕꯤꯕ ꯍꯧꯈ꯭ꯔꯦ꯫ ꯍꯧꯖꯤꯛꯀꯤꯗꯤ ꯃꯇꯥꯡ ꯑꯁꯤꯗ ꯅ꯭ꯌꯨ TVꯅ ꯄꯤꯕ ꯄꯥꯎ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯅꯨꯃꯤꯗꯥꯡ ꯋꯥꯏꯔꯝ, ꯅꯨꯡꯊꯤꯜ ꯄꯨꯡ 4ꯒꯤ ꯄꯥꯎ ꯃꯤꯠꯌꯦꯡ ꯇꯥꯕꯤꯌꯨ꯫